Hello everyone, welcome back to my channel, Seven Speed Manipur. ꯉꯁꯤ ꯃꯌꯥꯝꯒꯤꯗꯃꯛꯇ ꯑꯩꯈꯣꯏꯒꯤ ꯆꯤꯡꯃꯩꯔꯣꯡꯗ ꯂꯩꯕ ꯑꯩꯈꯣꯏꯒꯤ ꯄꯨꯟꯖꯥ ꯍꯣꯟꯗꯥꯒꯤ ꯁꯣꯔꯨꯝꯗ ꯂꯥꯛꯑꯒ ꯉꯁꯤꯒꯤ ꯑꯩꯈꯣꯏꯒꯤ ꯂꯩꯖꯔꯤꯕ ꯒꯥꯔꯤ ꯃꯈꯜ ꯂꯣꯏ ꯁꯨꯅ ꯂꯩꯔꯦꯀꯣ꯫ ꯗꯥꯏꯑꯣ ꯂꯩꯔꯦ, ꯑꯗꯩ ꯑꯦꯛꯇꯤꯚꯥ ꯑꯩꯈꯣꯏꯒꯤ ꯁ꯭ꯇꯦꯟꯗꯔꯠ, ꯑꯗꯩ ꯗꯤꯂꯛꯁ, ꯑꯗꯩ ꯍꯩꯆ ꯁ꯭ꯃꯥꯔꯠ, ꯑꯗꯒꯤ 125 ꯂꯣꯏ ꯁꯨꯅ ꯂꯩꯔꯦ ꯍꯥꯏꯇꯥꯔꯦ꯫ ꯑꯗꯣ ꯁꯤꯒꯤ ꯃꯊꯛꯇ ꯑꯃꯨꯛ ꯑꯩꯈꯣꯏꯒꯤ ꯁꯣꯔꯨꯝꯁꯤꯒꯤ ꯃꯥꯏꯀꯩꯗꯒꯤ ꯍꯥꯏꯇꯥꯔꯦꯀꯣ, ꯑꯣꯐꯔ ꯃꯌꯥꯝ ꯑꯃꯁꯨ ꯄꯨꯔꯒ ꯂꯥꯛꯑꯦ, ꯑꯗꯨꯒ ꯒꯤꯐ ꯄꯦꯛ ꯂꯣꯏ ꯌꯥꯎꯔꯦꯀꯣ꯫ ꯑꯩ ꯃꯊꯪ ꯃꯊꯪ ꯎꯠꯆꯔꯛꯀꯦ꯫ ꯑꯗꯨ ꯆꯦꯅꯦꯜꯁꯤꯒꯤ ꯑꯩꯈꯣꯏꯒꯤ ꯚꯤꯗꯤꯑꯣꯁꯤꯒꯤ ꯊ꯭ꯔꯨꯗ ꯂꯥꯛꯄꯤꯕ ꯏꯆꯤꯟ ꯏꯅꯥꯎꯁꯤꯡꯒꯤꯗꯃꯛꯇꯁꯨ ꯑꯩꯈꯣꯏꯒꯤ ꯑꯗꯨꯝ ꯍꯥꯏꯔꯤꯕ ꯑꯣꯐꯔꯁꯤꯡꯁꯤ ꯑꯗꯨꯝ ꯈꯨꯗꯣꯡꯆꯥꯕ ꯑꯗꯨꯝ ꯂꯧꯕꯤꯕ ꯌꯥꯒꯅꯤꯀꯣ꯫ ꯑꯗꯨꯒ ꯑꯩ ꯁꯣꯔꯨꯝꯁꯤꯒꯤ ꯑꯩ ꯀꯣꯟꯇꯦꯛ ꯅꯝꯕꯔ ꯑꯃꯁꯨ ꯍꯥꯞꯆꯔꯝꯒꯦ, ꯁꯤꯗ ꯑꯗꯨꯝ ꯀꯣꯟꯇꯦꯛ ꯇꯧꯁꯟꯕꯤꯔꯣ, ꯑꯗꯨꯒ ꯇꯥꯟꯅꯕꯤꯕ ꯌꯥꯒꯅꯤ꯫ ꯑꯗꯣ ꯀꯅꯥꯒꯨꯝꯕ ꯂꯣꯟꯒꯤ ꯃꯇꯥꯡꯗ ꯑꯦꯄ꯭ꯂꯥꯏ ꯇꯧꯅꯤꯡꯕ ꯂꯩꯔꯒꯁꯨ ꯑꯄꯤꯛꯄ ꯑꯦꯃꯥꯎꯟꯗ ꯍꯥꯏꯇꯥꯔꯦꯀꯣ, ꯑꯣꯟꯂꯤ ꯑꯩꯈꯣꯏꯒꯤ ꯀꯃꯤꯠꯃꯦꯟ ꯑꯃꯅ ꯏꯐꯔꯠ ꯏꯔꯥꯏ ꯂꯥꯏꯅ ꯇꯧꯕ ꯉꯝꯒꯗꯧꯕ ꯑꯩꯈꯣꯏ 25,000 ꯈꯛꯇ ꯑꯩꯈꯣꯏꯒꯤ ꯗꯤꯄꯣꯖꯤꯠ ꯇꯧꯕꯤꯔꯀꯥꯟꯗ ꯑꯗꯨꯝ ꯒꯥꯔꯤꯁꯦ ꯑꯗꯣꯝꯒꯤ ꯑꯗꯨꯝ ꯌꯨꯝꯗ ꯑꯗꯨꯝ ꯊꯧꯕꯤꯈꯤꯕ ꯌꯥꯕꯒꯤ ꯈꯨꯗꯣꯡꯆꯥꯕꯁꯨ ꯑꯗꯨꯝ ꯄꯤꯖꯔꯤ ꯍꯥꯏꯇꯥꯔꯦ꯫ ꯑꯗꯣ ꯃꯈꯥ ꯇꯥꯅ ꯚꯤꯗꯤꯑꯣꯁꯤ ꯌꯦꯡꯃꯤꯟꯅꯔꯁꯦ꯫ ꯑꯗꯨꯝ ꯆꯦꯅꯦꯜꯁꯦ ꯅꯧꯅ ꯊꯦꯡꯅꯔꯒꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯁꯟꯕꯤꯌꯨꯀꯣ꯫ ꯑꯗꯣ ꯚꯤꯗꯤꯑꯣꯁꯦ ꯌꯦꯡꯃꯤꯟꯅꯔꯁꯤꯀꯣ ꯃꯈꯥ ꯇꯥꯅ꯫ ꯑꯣꯀꯦ ꯃꯌꯥꯝ, ꯑꯩꯈꯣꯏꯒꯤ ꯂꯣꯟꯒꯤ ꯃꯇꯥꯡꯗ ꯍꯪꯕꯤꯅꯤꯡꯕ ꯏꯆꯤꯟ ꯏꯅꯥꯎꯁꯤꯡ ꯁꯣꯏ ꯁꯣꯏꯗꯅ ꯂꯩꯔꯝꯒꯅꯤ꯫ ꯑꯗꯣ ꯂꯣꯟꯒꯤꯁꯦ ꯀꯩꯀꯩ ꯆꯪꯉꯤ ꯍꯥꯏꯕꯗꯣ ꯑꯩꯈꯣꯏꯒꯤ ꯕ꯭ꯔꯗꯔꯒꯤ ꯃꯥꯏꯀꯩꯗꯒꯤ ꯀꯔꯤ ꯀꯔꯤ ꯀꯃꯥꯏꯅ ꯇꯧꯕ ꯍꯥꯏꯕꯗꯣ ꯍꯥꯏꯗꯤ ꯇꯥꯟꯅꯔꯁꯤꯀꯣ꯫ ꯑꯗꯨꯒ ꯀꯩꯀꯩ ꯆꯪꯕ ꯈꯣꯠꯄ ꯍꯥꯏꯕꯗꯨꯁꯨ ꯍꯪꯉꯁꯤ, ꯑꯗꯨꯒ ꯌꯦꯡꯃꯤꯟꯅꯔꯁꯤꯀꯣ꯫ ꯑꯗꯣ ꯏꯍꯥꯟ ꯍꯥꯟꯕꯗ ꯑꯩꯈꯣꯏꯒꯤ ꯂꯣꯟ ꯑꯦꯄ꯭ꯂꯥꯏ ꯇꯧꯒꯦ ꯍꯥꯏꯔꯒꯗꯤ ꯃꯥꯒꯤ ꯕꯦꯁꯤꯛ ꯅꯤꯗꯁ, ꯍꯥꯏꯗꯤ ꯗꯣꯀꯨꯃꯦꯟꯇꯦꯁꯟ ꯀꯔꯤ ꯀꯔꯤ ꯆꯪꯕ ꯈꯣꯠꯄꯗꯣ ꯑꯗꯨꯝꯇꯪ ꯍꯥꯏꯐꯦꯠ ꯁꯝꯂꯞꯅ ꯍꯥꯏꯕꯤꯌꯨ꯫ ꯂꯣꯟꯒꯤꯁꯦ ꯑꯍꯥꯟꯕ ꯑꯩꯈꯣꯏꯅ ꯃꯥꯒꯤ ꯗꯣꯀꯨꯃꯦꯟꯇꯦꯁꯟ ꯆꯪꯕꯁꯦꯀꯣ, ꯄꯥꯟ ꯀꯥꯔꯗꯅꯦ, ꯑꯥꯙꯥꯔ ꯀꯥꯔꯗꯅꯦ, ꯕꯦꯡ ꯄꯥꯁꯕꯨꯛꯅꯦ, ꯑꯗꯨꯗꯨꯒ ATMꯒ ꯆꯪꯉꯛꯀꯅꯦꯕ꯫ ATMꯁꯦ ꯍꯥꯏꯗꯤ ꯑꯩꯈꯣꯏꯅ ATMꯁꯦ ꯂꯧꯍꯧꯒꯗꯕ ꯅꯠꯇꯦꯀꯣ, ꯍꯥꯏꯗꯤ ꯃꯥꯒꯤ ꯅꯝꯕꯔ, ATMꯒꯤꯗ ꯃꯥꯏ ꯅꯝꯕꯔ ꯑꯃ ꯌꯥꯎꯕꯗꯣ ꯑꯗꯨ ꯆꯪꯕꯒꯤꯅꯦꯕꯀꯣ꯫ ꯑꯗꯨꯒ ꯕꯦꯡ ꯄꯥꯁꯕꯨꯛꯁꯤꯁꯨ ꯌꯥꯎꯕꯤꯔꯛꯇ꯭ꯔꯒꯁꯨ ꯐꯣꯇꯣ ꯑꯣꯏꯅ ꯑꯣꯏꯔꯒꯁꯨ ꯑꯗꯨꯝ ꯌꯥꯏ꯫ ꯍꯥꯏꯗꯤ ꯃꯥꯒꯤ ꯑꯩꯈꯣꯏꯒꯤ ꯑꯦꯀꯥꯎꯟ ꯅꯝꯕꯔ ꯑꯗꯒꯤ IFSC code ꯑꯗꯨꯒꯨꯝꯕꯒꯤ ꯋꯥꯔꯤꯅꯦꯕ꯫ ꯑꯣꯀꯦ꯫ ꯑꯗꯨꯒ ꯑꯩꯈꯣꯏꯒꯤ ꯁꯤꯗꯩꯁꯤꯗ ꯑꯃꯨꯛ ꯑꯩꯈꯣꯏꯒꯤ ꯂꯣꯟꯒꯤ ꯁꯤꯗꯩꯁꯤꯗ ꯗꯥꯎꯟ ꯄꯦꯃꯦꯟ ꯊꯝꯕ ꯍꯥꯏꯅ ꯂꯩꯗꯅ, ꯃꯤꯅꯤꯃꯝ ꯑꯦꯃꯥꯎꯟꯁꯦ ꯀꯌꯥꯐꯥꯎ? ꯃꯤꯅꯤꯃꯝ ꯑꯦꯃꯥꯎꯟꯁꯦ ꯑꯩꯈꯣꯏꯅ ꯑꯗꯨꯝ ꯍꯧꯕꯗ 25ꯇꯒꯤꯅꯅꯦ, 25ꯇꯒꯤ 37 ꯐꯥꯎ ꯑꯗꯨꯃꯥꯏꯅ ꯂꯥꯛꯑꯅꯤ꯫ ꯁꯤꯕꯤꯜ ꯁ꯭ꯀꯣꯔꯁꯦ ꯈꯔ ꯐꯖꯔꯒꯗꯤ 25 ꯊꯝꯕꯀꯣ, ꯑꯗꯨꯃꯥꯏꯅ ꯌꯥꯏꯌꯦ꯫ ꯁꯤꯕꯤꯜ ꯁ꯭ꯀꯣꯔꯁꯤꯅ ꯈꯔ ꯄꯤꯛꯊꯔꯒꯗꯤ ꯗꯥꯎꯟ ꯄꯦꯃꯦꯟꯁꯦ ꯈꯤꯇꯪ ꯋꯥꯡꯈꯠꯂꯛꯄ, ꯑꯗꯨꯃꯥꯏꯅ ꯑꯗꯨꯒꯨꯝꯕꯁꯨ ꯂꯩ꯫ ꯑꯗꯣ ꯗꯣꯀꯨꯃꯦꯟ, ꯆꯦ ꯆꯥꯡꯁꯦ ꯂꯣꯏ ꯁꯨꯔꯒꯗꯤ ꯑꯩ ꯉꯁꯤꯃꯛ ꯒꯥꯔꯤꯁꯦ ꯂꯧꯒꯦ ꯍꯥꯏꯕꯁꯨ ꯑꯗꯨꯝ ꯌꯥꯕ꯭ꯔꯥ, ꯀꯃꯥꯏꯅ ꯇꯧꯒꯦ? ꯌꯥꯏ, ꯌꯥꯏ꯫ ꯃꯥꯒꯤ ꯄ꯭ꯔꯣꯁꯦꯁꯅ? 10 ꯃꯤꯅꯤꯠꯁ ꯃꯅꯨꯡꯗꯅꯦ ꯄ꯭ꯔꯣꯁꯦꯁ ꯑꯗꯨꯝ ꯂꯣꯏꯔꯅꯤꯕꯀꯣ꯫ ꯑꯗꯨꯒ ꯒꯥꯔꯤꯁꯦ ꯄ꯭ꯔꯣꯁꯦꯁ ꯇꯧꯔꯤꯉꯩ ꯃꯅꯨꯡꯗ ꯒꯥꯔꯤꯁꯦ ꯌꯥꯔꯦ ꯍꯥꯏꯕꯒꯤ ꯑꯦꯄ꯭ꯔꯨꯚꯦꯜ ꯂꯥꯛ ꯇꯥꯔꯒꯗꯤ ꯒꯥꯔꯤ ꯑꯗꯨꯝ ꯈꯟꯕꯤꯔꯒ, ꯍꯥꯏꯗꯤ ꯑꯦꯛꯁꯦꯁꯔꯤꯁ ꯄꯥꯟꯕ ꯈꯣꯠꯄꯒꯅꯦ 15 ꯇꯨ 20 ꯃꯤꯅꯤꯠꯁꯇꯗꯤ ꯑꯗꯨ ꯒꯥꯔꯤ ꯑꯗꯨꯝ ꯗꯤꯂꯤꯚꯔꯤ ꯇꯧꯕ ꯉꯝꯃꯅꯤ꯫ ꯑꯣꯀꯦ꯫ ꯑꯗꯨꯒ ꯑꯩꯈꯣꯏꯒꯤ ꯃꯈꯥ ꯇꯥꯔꯛꯄꯗ, ꯑꯩꯈꯣꯏ ꯀꯁꯇꯃꯔꯁꯤꯡꯅ ꯁꯤꯗꯒꯤ ꯒꯥꯔꯤ ꯍꯦꯛ ꯂꯧꯕ ꯃꯇꯝꯗ ꯃꯥꯒꯤ ꯕꯦꯅꯤꯐꯤꯠꯁꯤꯡꯁꯦ ꯀꯔꯤ ꯀꯔꯤ ꯂꯩꯕ ꯈꯣꯠꯄ ꯑꯝꯇꯪ ꯍꯥꯏꯕꯤꯌꯨ꯫ ꯁꯨꯃꯥꯏꯅ ꯇꯧꯋꯦ ꯑꯩꯈꯣꯏꯒꯤꯁꯦꯀꯣ, ꯍꯥꯏꯗꯤ ꯑꯍꯥꯟꯕ ꯃꯥꯒꯤ ꯀꯁꯇꯃꯔꯒꯤ ꯕꯦꯅꯤꯐꯤꯠꯁꯤꯡꯁꯦ ꯑꯍꯥꯟꯕ ꯑꯩꯈꯣꯏ 1 ꯌꯔꯁꯀꯤ ꯑꯣꯏꯅ ꯐ꯭ꯔꯤ ꯁꯥꯔꯚꯤꯁꯤꯡ ꯄꯤꯖꯔꯅꯤꯀꯣ, 3 ꯌꯔꯁ ꯋꯥꯔꯦꯟꯇꯤ, ꯑꯗꯨꯒ ꯄꯥꯜꯂꯛꯀꯗꯣꯏꯕ ꯄꯥꯔꯠꯁ ꯀꯩꯁꯨ ꯖꯦꯅꯤꯟꯁ ꯅꯨꯡ ꯑꯗꯨꯃꯥꯏꯅ ꯂꯣꯏ ꯁꯤꯖꯤꯟꯅꯔꯛꯀꯅꯤ, ꯑꯦꯛꯁꯦꯁꯔꯤꯁꯨ ꯋꯥꯔꯦꯟꯇꯤ ꯑꯗꯨꯝ ꯄꯤꯔꯛꯀꯅꯤꯀꯣ꯫ ꯍꯥꯏꯗꯤ ꯑꯗꯨꯃꯥꯏꯅ ꯑꯣꯏꯅ ꯖꯦꯅꯤꯟ ꯉꯥꯛꯇ ꯂꯥꯛꯄꯅꯤꯅ ꯑꯗꯨꯃꯥꯏꯅ ꯑꯣꯏꯅ ꯇꯧꯔꯛꯀꯅꯤ꯫ ꯑꯣꯀꯦ꯫ ꯃꯌꯥꯝ, ꯚꯤꯗꯤꯑꯣꯁꯤ ꯍꯧꯖꯤꯜꯂꯛꯑꯒꯦ꯫ ꯑꯩꯈꯣꯏꯒꯤ ꯆꯤꯡꯃꯩꯔꯣꯡ ꯄꯨꯟꯖꯥ ꯍꯣꯟꯗꯥꯗ ꯍꯧꯖꯤꯛ ꯑꯅꯧꯕ ꯒꯥꯔꯤ ꯃꯌꯥꯝ ꯑꯃ ꯊꯨꯡꯉꯒ ꯂꯩꯔꯦ꯫ ꯑꯗꯣ ꯍꯧꯖꯤꯛ ꯁꯤꯒꯤ ꯃꯊꯛꯁꯤꯗ ꯑꯃꯨꯛ ꯑꯩꯈꯣꯏꯒꯤ ꯆꯍꯤ ꯑꯩꯈꯣꯏ ꯑꯅꯧꯕ ꯍꯧꯒꯠꯂꯛꯄꯒꯤ ꯍꯥꯏꯇꯥꯔꯦ, ꯑꯣꯐꯔꯁꯦ ꯑꯗꯨꯝ ꯃꯈꯥ ꯇꯥꯅ ꯑꯗꯨꯝ ꯄꯤꯖꯔꯤ ꯍꯥꯏꯇꯥꯔꯦꯀꯣ꯫ ꯁꯤꯗꯩꯁꯤꯗ ꯂꯩꯔꯤꯕ ꯒꯤꯐ ꯑꯥꯏꯇꯦꯝꯁꯤꯡꯁꯦ ꯌꯦꯡꯉꯣ꯫ ꯁꯤ ꯂꯣꯏꯅꯃꯛ ꯑꯗꯨꯝ ꯌꯥꯎꯔꯛꯀꯗꯣꯏꯅꯤꯀꯣ꯫ ꯑꯗꯨꯕꯨ ꯁꯤꯒꯤ ꯍꯦꯜꯃꯦꯠꯁꯤꯃꯗꯤ ꯑꯩꯈꯣꯏ ꯆꯦꯅꯦꯜꯁꯤꯒꯤ ꯊ꯭ꯔꯨꯗ ꯂꯥꯛꯄ ꯏꯆꯤꯟ ꯏꯅꯥꯎꯁꯤꯡꯒꯤꯗꯃꯛꯇ ꯑꯣꯏꯅ ꯁ꯭ꯄꯦꯁꯦꯜ ꯑꯣꯏꯅ ꯊꯝꯖꯔꯕꯅꯤꯀꯣ꯫ ꯒꯥꯔꯤꯁꯤꯡꯁꯦ ꯌꯦꯡꯉꯣ, ꯂꯣꯏꯅꯃꯛ ꯃꯆꯨꯁꯤꯡꯁꯦ ꯑꯄꯥꯝꯕ ꯂꯣꯏꯅꯃꯛ ꯑꯗꯨꯝ ꯈꯟꯕ ꯌꯥꯕꯒꯤ ꯈꯨꯗꯣꯡꯆꯥꯕ ꯂꯩꯔꯦ꯫ ꯁꯤ ꯑꯦꯛꯇꯤꯚꯥ ꯂꯩꯔꯦ, ꯗꯥꯏꯑꯣ ꯂꯩꯔꯦ ꯀꯣ, ꯍꯩꯆ ꯁ꯭ꯃꯥꯔꯠꯇꯁꯨ ꯂꯩꯔꯦ꯫ ꯑꯗꯨꯒ ꯁꯤ ꯂꯣꯏꯅꯃꯛ ꯑꯦꯛꯇꯤꯚꯥꯒꯤ ꯃꯥꯒꯤ ꯚꯦꯔꯤꯌꯟ ꯈꯨꯗꯤꯡꯃꯛ ꯂꯣꯏ ꯂꯩꯔꯦ꯫ ꯑꯗꯨ ꯁꯤ 125ꯁꯨ ꯂꯩꯔꯦ꯫ ꯑꯗ ꯑꯉꯧꯕ, ꯑꯉꯥꯡꯕ ꯀꯣ, ꯍꯤꯒꯣꯛ, ꯑꯃꯨꯕ ꯂꯣꯏ ꯂꯩꯔꯦꯀꯣ꯫ ꯑꯗꯣ ꯍꯥꯏꯔꯤꯕ ꯑꯣꯐꯔꯁꯦ ꯑꯗꯨꯝ ꯑꯩ ꯁꯤꯗ ꯀꯣꯟꯇꯦꯛ ꯅꯝꯕꯔ ꯑꯃ ꯍꯥꯞꯆꯔꯝꯒꯦ, ꯑꯗꯨꯝ ꯀꯣꯟꯇꯦꯛ ꯇꯧꯁꯟꯕꯤꯔꯛꯑꯣꯀꯣ꯫ ꯑꯗ ꯀꯣꯟꯇꯦꯛ ꯇꯧꯔꯀꯥꯟꯗ ꯑꯗꯨꯝ ꯂꯣꯏ ꯑꯩꯈꯣꯏꯒꯤ ꯗꯔꯀꯥꯔ ꯂꯩꯕ ꯏꯟꯐꯣꯔꯃꯦꯁꯟ ꯑꯗꯒꯤ ꯈꯪꯅꯤꯡꯕ ꯗꯤꯇꯦꯜꯁꯤꯡꯗꯣ ꯂꯣꯏ ꯍꯪꯕꯤꯕꯁꯨ ꯌꯥꯒꯅꯤꯀꯣ꯫ ꯂꯣꯟꯒꯤ ꯃꯇꯥꯡꯕꯨ ꯑꯣꯏꯔꯦ, ꯑꯗꯨꯝ ꯂꯣꯏꯅꯃꯛ ꯌꯥꯔꯅꯤꯀꯣ꯫ ꯑꯗꯣ ꯑꯩ ꯃꯌꯥꯝ ꯑꯩꯈꯣꯏꯒꯤ ꯁꯤꯗ ꯂꯩꯔꯤꯕ ꯒꯥꯔꯤꯁꯤꯡꯁꯤꯒꯤ ꯃꯥꯒꯤ ꯑꯣꯟ ꯔꯣꯗ ꯄ꯭ꯔꯥꯏꯁ ꯍꯥꯏꯇꯥꯔꯦꯀꯣ, ꯑꯣꯟ ꯔꯣꯗ ꯄ꯭ꯔꯥꯏꯁꯇꯨꯃ ꯑꯩ ꯍꯥꯏꯐꯦꯠꯇꯪ ꯃꯌꯥꯝꯗ ꯑꯩ ꯁꯤꯌꯥꯔ ꯇꯧꯖꯔꯛꯀꯦ꯫ ꯃꯌꯥꯝ ꯌꯦꯡꯃꯤꯟꯅꯁꯦ ꯃꯈꯥ ꯇꯥꯅꯀꯣ꯫ ꯑꯗꯣ ꯁꯤ ꯑꯦꯛꯇꯤꯚꯥꯗ ꯑꯩꯈꯣꯏꯒꯤ ꯁ꯭ꯇꯦꯟꯗꯔꯠꯁꯦꯀꯣ, ꯁ꯭ꯇꯦꯟꯗꯔꯠꯁꯦ ꯑꯣꯟ ꯔꯣꯗꯇ ꯍꯧꯖꯤꯛ ꯍꯧꯖꯤꯛ ꯁꯤ ꯁꯣꯔꯨꯝꯁꯤꯗ 94,182 ꯁꯨꯃꯥꯏꯅ ꯂꯥꯛꯀꯅꯤꯀꯣ, ꯑꯣꯟ ꯔꯣꯗꯇꯅꯤꯀꯣ ꯍꯥꯏꯁꯦ꯫ ꯑꯗꯨꯒ ꯃꯥꯒꯤ ꯗꯤꯂꯛꯁꯇ ꯑꯃꯨꯛ ꯂꯥꯛꯀꯗꯣꯏꯁꯤꯅ 1,04,690 ꯂꯥꯛꯀꯅꯤ꯫ ꯑꯗꯨꯒ ꯑꯃꯨꯛ ꯍꯩꯆ ꯁ꯭ꯃꯥꯔꯠꯇ ꯑꯃꯨꯛ ꯂꯩꯀꯣ꯫ ꯍꯩꯆ ꯁ꯭ꯃꯥꯔꯠ, ꯑꯦꯛꯇꯤꯚꯥ ꯍꯩꯆ ꯁ꯭ꯃꯥꯔꯠꯁꯤꯗꯅ ꯑꯃꯨꯛ ꯂꯥꯛꯀꯗꯣꯏꯁꯦ 1,08,462 ꯁꯨꯃꯥꯏꯅ ꯂꯥꯛꯀꯅꯤ꯫ ꯑꯗꯨꯒ ꯑꯃꯨꯛ ꯁꯤꯗꯩꯗ ꯑꯦꯛꯇꯤꯚꯥ ꯑꯩꯈꯣꯏꯒꯤ 125ꯇꯣꯀꯣ, ꯂꯤꯃꯤꯇꯦꯠ ꯏꯗꯤꯁꯟꯗꯅ ꯑꯃꯨꯛ 1 ꯂꯥꯈ ꯑꯩꯈꯣꯏꯒꯤ 9,642, ꯂꯤꯃꯤꯇꯦꯠ ꯏꯗꯤꯁꯟꯗ 125ꯀꯤ꯫ ꯑꯗꯨꯒ ꯑꯃꯨꯛ ꯁ꯭ꯃꯥꯔꯠꯇ, 125 ꯁ꯭ꯃꯥꯔꯠꯇꯅ ꯑꯃꯨꯛ ꯑꯩꯈꯣꯏꯒꯤ 1,14,773 ꯁꯨꯃꯥꯏꯅ ꯂꯩꯒꯅꯤꯀꯣ꯫ ꯑꯗꯒꯤ ꯑꯃꯨꯛ ꯑꯦꯛꯇꯤꯚꯥꯒꯤ ꯂꯣꯏꯔ ꯃꯇꯨꯡꯗ ꯑꯩꯈꯣꯏ ꯗꯥꯏꯑꯣꯁꯤꯗ ꯑꯃꯨꯛ ꯑꯩꯈꯣꯏꯒꯤ 125ꯀꯤ ꯑꯃꯨꯛ ꯂꯩꯀꯣ꯫ 125ꯇꯅ ꯑꯃꯨꯛ ꯂꯩꯔꯤꯁꯦ, ꯁ꯭ꯇꯦꯟꯗꯔꯠꯇ ꯂꯩꯒꯗꯣꯏꯁꯦ 1,03,158 ꯁꯨꯃꯥꯏꯅ ꯂꯥꯛꯀꯅꯤ꯫ ꯑꯗꯨꯒ ꯁ꯭ꯃꯥꯔꯠꯇꯅ ꯑꯃꯨꯛ ꯂꯥꯛꯀꯗꯣꯏꯁꯤꯅ 1,08,412 ꯁꯨꯃꯥꯏꯅ ꯂꯥꯛꯀꯅꯤꯀꯣ ꯑꯣꯟ ꯔꯣꯗꯇ꯫ ꯑꯗꯨꯒ ꯑꯩꯈꯣꯏꯒꯤ ꯗꯥꯏꯑꯣ ꯁ꯭ꯇꯦꯟꯗꯔꯠ ꯍꯥꯏꯇꯥꯔꯦ, 110 ccꯒꯤꯗꯣ, ꯑꯗꯨꯅ ꯑꯃꯨꯛ ꯑꯩꯈꯣꯏꯒꯤ ꯑꯣꯟ ꯔꯣꯗꯇ ꯂꯥꯛꯀꯗꯣꯏꯁꯦ 90,063 ꯁꯨꯃꯥꯏꯅ ꯂꯥꯛꯀꯅꯤ꯫ ꯑꯗꯨꯒ ꯑꯃꯨꯛ ꯗꯥꯏꯑꯣ DLXꯇ ꯂꯥꯛꯀꯗꯣꯏꯁꯤꯅ ꯑꯃꯨꯛ 1 ꯂꯥꯈ ꯑꯩꯈꯣꯏ 2,450 ꯁꯨꯃꯥꯏꯅ ꯂꯥꯛꯀꯅꯤꯀꯣ꯫ ꯑꯗꯣ ꯄꯤꯖꯔꯤꯕ ꯀꯣꯟꯇꯦꯛ ꯅꯝꯕꯔꯁꯤ ꯑꯗꯨꯝ ꯀꯣꯟꯇꯦꯛ ꯇꯧꯁꯤꯟꯕꯤꯔꯣ, ꯑꯗꯨꯒ ꯗꯤꯇꯦꯜꯁ ꯈꯪꯕꯤꯕ ꯌꯥꯒꯅꯤ꯫ ꯑꯗꯨꯒ ꯆꯦꯅꯦꯜꯁꯤꯒꯤ ꯃꯥꯏꯀꯩꯗ ꯂꯥꯛꯑꯒꯗꯤ ꯍꯥꯏꯔꯤꯕ ꯑꯣꯐꯔꯁꯤꯡꯁꯦ ꯐꯨꯜ ꯑꯩꯈꯣꯏ ꯍꯦꯜꯃꯦꯠ ꯌꯥꯎꯔꯒ ꯍꯥꯏꯇꯥꯔꯦ, ꯐꯪꯕꯤꯒꯅꯤ ꯍꯥꯏꯇꯥꯔꯦ꯫